अहानबमक्तदा मणिपुर स्टोरी वाइब्स की माइकैदगी नुंगसिरबा व्यूअर्स अमदी सब्सक्राइबर सिंगबु खुरुमजरी हौजिक चैनल असिदा संदोकचरिबा उमंगदुगी सेनापति हारिबा वारी असि योंगुबिगी नुपा हाइदना मिंथोनबा लाइरिक अदुदगी चैनल असिना अमुक मियामदे एपिसोड 9 संदोकचबनी पाबोंग बीके पांजीमयुंगी खुजेक्तगी नुंगाई नुंगाइरबा फुंगा वारिसिंग संदोकनबगी अयाबादसु पाबोंगना पीबिरगले मसिगिदमक्ता पाबोंगसु अमुक हन हन्ना थागतबा फोंदोकचरी चाक इंद्रबसु चानिमगी वारी वताइदी तौबा याइदना अदुगा अइना इल्लगा चागदबा ओइरदि अइ हेक्ता इल्लगा लोइरे इमाना निंथौबु अहिगी कादा लेहलमलगा चटख्रे निंथौगी वाखलदा लैमगी कादा चटके खनबा माले लैमसु इनिंथौ संगलपदगी चटख्रे इमाना हाइबदो हाइजसनो अहिगी नाक्ता लैबा हैनद्रबसु लैमगी मनाक्ता हाइफेदंग संगबिरमो लैमदो खरा वारौरमनी खले लैमगी वाइदो तोको ngasi numidang cha khajiktang warabsu cha da bayade ningthauna inakta leiri makai ahigi isasa karisu tawdabagum tawi imanasu sinaram labaduni nang ahigi nakta kuina leiba darene wari amatang liraga tahallo chak saning naba wari do hekta baga chak lamba phawra priyenge adudi kari kari wari liraga chak chaning doino chak chaning ba haibasidi aigi wakhal nungairaga maraina chaning lakani aigi wakhal nungaina ba wari lirodana aigi damakta nangna kari gumba kharade tawrakani khalle ainadi adudi wari ma lirage munna taro tari liro thaina mamangaida nupa amana magi yamna nungsijaba hui amaga yamna nungsichanana leiminarame hui adunasu mapudabu yamna ningi ngahakta phawba thadoknade mapuduna chatpa khuding matung koini naduna chatle mapuduna tumme hui adusu manakta tumki phamme masu phamme ngahakta unadabada mapudusu huisu koithi thine इनिंग थौगी वारी दो नसादा प्रमाण तौरगा लीबा वारी ने वारी ताको मखाली थरक लगा ज्ञान तागनी हुईगा हाइगा दबा ओइरमय योंगा हाइगा दबा ओइरमगनी योंग दो अमोमनी नत्रा कदाई दगिनो वारी फैरक लिसिबो वारी से हाना खंगबदो न तौरे नंग तानिंद्रे लीरा रोइदा हुई दो मतोम तले हेवरगा मपुदो मीना फाखिदोइरा मजाइबी मगी वखलदो लाना सागत खिनोमता अइगी वारी से इचम चम वारीनी अइ वारी लिरो अदुगा चाक चादबदी यादेको फारे चलगे अदुदी नखुद से पाइरगा यान बतारे वारी लोइदना चटपे यारोय ओह कहिनो तौरिबसिना फारे हंदकती वारी मरक थत्पे याद्रिको लोइबा फाव ताको तारादोइने नोंमा लम लापना नुपादो थबक अमा चटपा तारमे मागी हुइदो पुदना चटपसु खुदोंग चादबा थनमले चटपा ngamloidori थबकतुसु चट्तबा यादे करम तौनी हाइना मा मुन्ना वखन तवे मपुदुगी मतौदो हुइदना लोइना उबा फंगी अराप मफम अमदा थबक अमा चटकेदोरे हुइदो वा ngang थोक्त्रबसु अवाबा अमदी ओइरे माबु थनमलगा चटखिगद्रा हाइबगी नुसा थीबा पोकले ममई फेरे फेरे हाइगतना ममाई थांगतुना ममित अदुना मपु अदुदा येंगदुना ममांग थटना लेपतुना येंगदुना लेरमे मफी मरोल होंदोक्तना सेम साबद उरकपदा हुइदो अमुक हेन मपुदुगी ममांगदा कुंदना मारे हा हा तिंथोक्तना चागदबगुम येंगा लेरमे मपुदुना हुइदा हाय
ꯑꯩꯅ ꯆꯠꯀꯗꯧꯔꯤꯕꯁꯦ ꯌꯥꯝꯅ ꯂꯥꯞꯄꯤ ꯉꯁꯤꯗꯤ ꯅꯪ ꯆꯠꯄ ꯌꯥꯎꯕ ꯌꯥꯔꯣꯏ ꯅꯪꯁꯨ ꯋꯥꯒꯅꯤ ꯑꯩꯁꯨ ꯋꯥꯒꯅꯤ ꯃꯔꯣꯟ ꯊꯣꯛꯇ꯭ꯔꯕꯁꯨ ꯃꯄꯨꯗꯨꯅ ꯉꯥꯡꯂꯤꯕ ꯂꯣꯏꯅ ꯈꯪꯕꯅꯤꯅ ꯌꯥꯔꯣꯏ ꯍꯥꯏꯅ ꯀꯣꯌꯦꯡ ꯃꯈꯣꯟ ꯊꯣꯛꯇꯅ ꯄꯤꯛꯅ ꯈꯣꯡꯕꯗꯣ ꯇꯧꯔꯛꯑꯦ ꯃꯥꯅ ꯍꯨꯏꯗꯨꯒꯤ ꯃꯇꯧꯗꯨꯗ ꯃꯄꯨꯗꯣ ꯅꯨꯡꯗꯤ ꯅꯨꯡꯉꯥꯏꯇ꯭ꯔꯦ ꯊꯣꯡ ꯂꯣꯠꯁꯤꯜꯂꯒ ꯆꯠꯅꯕ ꯊꯣꯔꯛꯑꯦ ꯈꯣꯡꯀꯥꯞ 5-10 ꯊꯥꯡꯂꯛꯂꯦ ꯑꯗꯒꯤ ꯍꯨꯏꯗꯨꯅ ꯃꯉꯣꯟꯗ ꯀꯧꯕ ꯈꯨꯀꯧꯗꯣ ꯀꯧꯔꯛꯑꯦ ꯑꯧ ꯑꯧꯒ ꯈꯣꯡꯗꯅ ꯌꯥꯝꯅ ꯐꯖꯅ ꯀꯧꯔꯛꯄꯖꯥꯠꯅꯤ ꯈꯣꯡ ꯊꯥꯡꯕ ꯉꯝꯗ꯭ꯔꯦ ꯃꯄꯨꯗꯣ ꯑꯗꯒꯤꯗꯤ ꯊꯅꯝꯂꯔꯣꯏꯗ꯭ꯔꯥ ꯋꯥꯔꯦ ꯋꯥꯃꯤꯟꯅꯕ ꯇꯥꯔꯦ ꯃꯍꯥꯛ ꯊꯅꯝꯂꯒ ꯊꯕꯛ ꯆꯠꯊꯣꯛꯄꯁꯨ ꯑꯩꯕꯨ ꯀꯧꯗꯨꯅ ꯈꯣꯡꯂꯒ ꯀꯞꯇꯨꯅ ꯂꯩꯔꯝꯕ ꯑꯗꯨꯅ ꯑꯩꯉꯣꯟꯗ ꯆꯩꯅꯥ ꯑꯃ ꯑꯣꯏꯅꯕꯅꯤ ꯄꯨꯗꯨꯅ ꯆꯠꯂꯒꯦ ꯍꯥꯏꯗꯨꯅ ꯑꯃꯨꯛ ꯍꯜꯂꯛꯂꯦ ꯋꯥꯔꯤ ꯑꯗꯨ ꯑꯁꯨꯝ ꯇꯥꯔꯒ ꯖꯕꯅꯤꯀꯥꯒꯤ ꯊꯃꯣꯏꯗ ꯄꯨꯛꯅꯤꯡ ꯅꯨꯡꯁꯤꯕ ꯑꯁꯨꯝ ꯍꯦꯜꯂꯛꯈꯤ ꯇꯣꯅꯥꯟꯕꯗ ꯃꯃꯤꯠ ꯀꯨꯞꯇꯅ ꯌꯦꯡꯂꯒ ꯋꯥꯔꯤ ꯇꯥꯔꯤ ꯖꯕꯅꯤꯀꯥꯒꯤ ꯃꯇꯧ ꯑꯗꯨ ꯇꯣꯅꯥꯟꯕꯅꯁꯨ ꯈꯪꯉꯤ ꯋꯥꯔꯤꯗꯨ ꯌꯥꯝꯅ ꯈꯣꯏꯖꯪꯅ ꯇꯥꯔꯤ ꯇꯣꯅꯥꯟꯕ ꯋꯥꯔꯤ ꯃꯈꯥ ꯇꯥꯅ ꯂꯤꯔꯤ ꯑꯗꯒꯤ ꯉꯥꯏꯍꯥꯛ ꯂꯩꯔꯒ ꯃꯄꯨꯗꯨꯅ ꯆꯪꯉꯛꯄꯗꯣ ꯃꯄꯨꯗꯨꯒꯤ ꯈꯣꯡꯊꯥꯡ ꯇꯥꯕꯗ ꯍꯨꯏꯗꯨꯅ ꯁꯨꯠ-ꯁꯥ ꯀꯥꯝꯕ ꯍꯧꯔꯛꯑꯦ ꯍꯔꯥꯎꯕꯒꯤ ꯃꯃꯩꯗꯣ ꯍꯦꯟꯅ ꯍꯥꯏꯔꯗꯨꯅ ꯆꯣꯡꯉ ꯐꯟꯕ ꯇꯧꯔꯛꯑꯦ ꯊꯣꯡ ꯍꯦꯛ ꯍꯥꯡꯗꯣꯛꯄꯒ ꯋꯥꯡꯅ ꯆꯣꯡꯈꯠꯇꯨꯅ ꯍꯔꯥꯎꯕꯒꯤ ꯃꯇꯧꯗꯣ ꯃꯄꯨꯗ ꯎꯠꯂꯤ ꯃꯄꯨꯗꯣ ꯆꯐꯨꯗ ꯆꯥꯛ ꯌꯦꯟꯁꯥꯡ ꯈꯔ ꯌꯥꯎꯍꯧꯕꯗꯣ ꯊꯤꯗꯣꯛꯂꯒ ꯍꯨꯏꯗꯣ ꯄꯤꯖꯅꯕ ꯍꯣꯠꯅꯩ ꯑꯗꯒꯤ ꯍꯨꯏꯗꯨꯅ ꯈꯜꯂꯦ ꯑꯩꯕꯨ ꯊꯦꯝꯂꯒ ꯊꯝꯒꯗꯕꯒꯤ ꯆꯥꯛ ꯆꯥꯔꯣ ꯍꯥꯏꯔꯤꯕꯅꯤ ꯃꯥꯗꯤ ꯆꯥꯛ ꯆꯥꯅꯤꯡꯉ ꯄꯣꯛꯇꯦ ꯃꯥꯅ ꯈꯜꯂꯤꯁꯦ ꯃꯄꯨꯗꯨ ꯈꯛꯇꯅꯤ ꯃꯄꯨꯗꯨꯅ ꯃꯥꯕꯨ ꯃꯅꯥꯛꯇ ꯂꯦꯡꯗꯅ ꯂꯩꯍꯜꯂꯤ ꯃꯈꯩ ꯆꯥꯒꯅꯤ ꯊꯛꯀꯅꯤ ꯀꯥꯎꯔꯤꯕꯅꯤ ꯆꯥꯛꯇꯣ ꯃꯄꯨꯗꯨꯅ ꯃꯃꯥꯡꯗ ꯊꯝꯃꯦ ꯍꯨꯏꯗꯣ ꯆꯥꯎ ꯌꯥꯗ꯭ꯔꯦ ꯍꯨꯏꯗꯨꯅꯁꯨ ꯑꯃꯨꯛ ꯈꯜꯂꯦ ꯑꯩꯕꯨ ꯆꯥꯛ ꯄꯤꯔꯒ ꯑꯩꯕꯨ ꯊꯅꯝꯅꯕ ꯍꯣꯠꯅꯔꯤꯕꯅꯤ ꯍꯨꯏꯗꯨꯅ ꯆꯥꯛ ꯆꯥꯕꯒꯤ ꯃꯍꯨꯠꯇ ꯃꯄꯨꯗꯨꯗ ꯆꯥꯒꯗꯕꯒꯤ ꯌꯦꯡꯈꯠꯇꯨꯅ ꯑꯗꯨꯝ ꯂꯩꯔꯤ ꯅꯨꯄꯥꯗꯨꯅ ꯈꯜꯂꯤꯕꯅ ꯆꯥꯛ ꯈꯔ ꯄꯤꯖꯔꯕꯗꯤ ꯂꯝꯁꯥꯡ ꯆꯠꯄꯗ ꯋꯥꯕ ꯐꯒꯅꯤ ꯍꯥꯏꯅ ꯆꯥꯃꯟꯗꯕ ꯑꯗꯨꯗ ꯃꯄꯨꯗꯨꯅ ꯆꯥꯛꯇꯨꯗ ꯃꯀꯣꯛꯇꯨ ꯄꯥꯏꯔꯒ ꯅꯝꯁꯤꯜꯂꯦ ꯑꯗꯨꯕꯨ ꯍꯨꯏꯗꯣ ꯆꯥꯎ ꯌꯥꯗꯦ ꯐꯔꯦ ꯆꯥꯗ꯭ꯔꯒ ꯃꯔꯥꯏꯅ ꯂꯥꯝꯖꯅꯤ ꯆꯠꯅꯕ ꯇꯧꯔꯛꯑꯦ ꯑꯗꯨꯕꯨ ꯍꯨꯏꯗꯣ ꯍꯥꯟꯅꯒꯨꯝ ꯄꯨꯜꯂꯒꯗꯤ ꯊꯅꯝꯗ꯭ꯔꯦ ꯑꯗꯨꯅ ꯍꯨꯏꯗꯣ ꯃꯥꯒꯤ ꯃꯇꯨꯡꯗ ꯑꯗꯨꯝ ꯏꯟꯅꯔꯛꯑꯦ ꯑꯗꯨꯒ ꯃꯥꯕꯨ ꯄꯨꯗꯨꯅ ꯆꯠꯇꯧꯔꯦ ꯈꯟꯗꯨꯅ ꯐꯅ ꯌꯥꯝꯅ ꯃꯥꯡ ꯊꯥꯅ ꯆꯠꯂꯒ ꯃꯄꯨꯗ ꯑꯃꯨꯛ ꯌꯦꯡ ꯑꯃꯨꯛ ꯆꯠ ꯑꯗꯨꯝ ꯇꯧꯔꯒ ꯂꯩ ꯑꯗꯒꯤ ꯃꯈꯣꯏꯗꯣ ꯐꯅ ꯌꯥꯝꯅ ꯂꯥꯛꯑꯦ ꯃꯈꯣꯏꯅ ꯂꯥꯛꯏꯗꯣ ꯌꯥꯝꯅ ꯂꯥꯞꯄꯦ ꯍꯧꯖꯤꯛꯇꯤ ꯍꯨꯏꯗꯣ ꯊꯅꯝꯂꯔꯣꯏ ꯍꯥꯏꯕ ꯚꯥꯞ ꯇꯥꯖꯔꯦ ꯑꯃꯨꯛ ꯑꯗꯨꯗꯒꯤ ꯃꯄꯨꯗꯨꯒꯤ ꯅꯥꯛꯇ ꯌꯥꯝꯅ ꯅꯛꯁꯤꯟꯅ ꯆꯠꯂꯦ ꯂꯝ ꯐꯅ ꯌꯥꯝꯅ ꯂꯥꯞꯅ ꯂꯥꯛꯑꯦ ꯈꯣꯡ ꯊꯥꯡꯕ ꯋꯥꯕꯅ ꯂꯣꯏꯔꯝꯃꯤ ꯑꯅꯤꯃꯛ ꯍꯨꯏꯗꯨꯁꯨ ꯃꯔꯩ ꯍꯥ ꯇꯤꯡꯊꯣꯛꯇꯨꯅ ꯑꯗꯨꯝ ꯆꯠꯄ ꯂꯦꯞꯇꯦ ꯑꯁꯨꯝꯅ ꯍꯨꯏꯒ ꯃꯄꯨꯒ ꯃꯕꯥꯅꯤꯃꯛ ꯆꯠꯄꯁꯦ ꯌꯥꯝꯅ ꯄꯥꯝꯖꯕ ꯍꯔꯥꯎꯖꯕ ꯑꯣꯏꯔꯤꯕꯅꯤ ꯋꯥꯕꯅ ꯈꯝ ꯊꯦꯡꯂꯕ ꯀꯥꯟꯗ ꯃꯄꯨꯗꯒꯤ ꯎꯅꯒꯗꯕ ꯃꯤꯁꯛ ꯑꯗꯣ ꯂꯩꯔꯝꯗ꯭ꯔꯦ ꯑꯗꯒꯤ ꯃꯄꯨꯗꯣ ꯐꯝꯂꯒ ꯎꯏꯔꯒ ꯂꯩꯔꯦ ꯃꯄꯨꯗꯨꯅ ꯎꯏꯗꯨꯅ ꯂꯩꯕ ꯎꯕꯗ ꯍꯨꯏꯗꯨꯅ ꯃꯅꯥꯛꯇ ꯏꯁꯤꯅ ꯃꯈꯣꯡ ꯇꯤꯡꯊꯣꯛꯑꯒ ꯇꯨꯝꯃꯒ ꯂꯩ ꯑꯁ ꯆꯥꯛ ꯆꯥꯅꯤꯡꯕꯒꯤ ꯋꯥꯔꯤꯁꯤꯗꯤ ꯂꯝ ꯂꯥꯞꯅ ꯆꯠꯂꯒ ꯋꯥꯕꯒꯤ ꯇꯨꯝꯗꯨꯅ ꯂꯩꯕꯒꯤ ꯑꯣꯏꯔꯦ ꯍꯣꯏꯅꯦ ꯋꯥꯔꯤ ꯃꯈꯥ ꯇꯥꯔꯛꯈꯤꯒꯦ ꯑꯗꯒꯤ ꯐꯅ ꯀꯨꯏꯅ ꯍꯨꯏꯒ ꯃꯄꯨꯗꯨꯒ ꯃꯤꯒꯤ ꯁꯪꯒꯣꯏꯗꯨꯗ ꯇꯨꯝꯗꯨꯅ ꯎꯏꯗꯨꯅ ꯂꯩꯔꯦ ꯇꯟꯖꯥꯗꯨꯗ ꯍꯨꯏꯖꯥꯎ ꯑꯃ ꯈꯪꯍꯧꯗꯅ ꯆꯦꯟꯁꯤꯜꯂꯛꯂꯒ ꯂꯥꯛꯀꯦ ꯇꯧꯔꯦ ꯇꯨꯝꯂꯝꯕ ꯍꯨꯏꯗꯨꯅ ꯍꯧꯅ ꯈꯣꯡꯗꯨꯅ ꯍꯨꯏꯖꯥꯎ ꯑꯗꯨꯒ ꯅꯝꯅꯔꯦ ꯃꯄꯨꯗꯨꯅ ꯐꯅ ꯀꯟꯅ ꯈꯥꯝꯕꯅꯤ ꯃꯃꯩꯗ ꯍꯨꯏꯖꯥꯎꯗ ꯆꯤꯛꯊꯠꯇꯨꯅ ꯍꯥꯏꯕꯗꯒꯤ ꯀꯤꯗꯨꯅ ꯆꯠꯈ꯭ꯔꯦ ꯍꯨꯏꯗꯣ ꯋꯥꯕꯅ ꯄꯣꯞ ꯇꯥꯔꯦ ꯃꯌꯥ ꯍꯥ ꯀꯥꯗꯨꯅ ꯃꯔꯩ ꯇꯝꯗꯨꯅ ꯀꯨꯟꯗꯨꯅ ꯂꯩꯈ꯭ꯔꯦ ꯃꯈꯣꯏ ꯅꯨꯃꯤꯗꯥꯡ ꯋꯥꯏꯔꯝ ꯎꯁꯤꯜꯂꯛꯂꯦ ꯌꯨꯝꯗ ꯍꯜꯂꯒꯦ ꯑꯃꯨꯛ ꯈꯜꯂꯛꯂꯦ ꯃꯈꯣꯏ ꯑꯗꯨꯕꯨ ꯃꯥꯒꯤ ꯍꯨꯏꯗꯨꯗꯤ ꯆꯤꯛꯅꯔꯨꯕꯗꯒꯤ ꯋꯥꯔꯦ ꯂꯝꯁꯥꯡ ꯂꯥꯛꯄꯒꯤꯁꯨ ꯆꯣꯛꯊꯔꯦ ꯏꯁꯥꯡ ꯁꯥꯡꯅ ꯃꯈꯣꯡ ꯃꯔꯤꯗꯣ ꯇꯤꯡꯊꯣꯛꯂꯒ ꯃꯔꯩ ꯍꯥ ꯀꯥꯗꯨꯅ ꯂꯩꯃꯥꯏꯗ ꯇꯨꯝꯈ꯭ꯔꯦ ꯃꯈꯣꯏ ꯃꯇꯝ ꯑꯁꯨꯝ ꯊꯦꯡꯖꯤꯟꯈ꯭ꯔꯦ
ꯃꯇꯝ ꯑꯁꯨꯝ ꯊꯦꯡꯖꯤꯜꯂꯛꯄ ꯑꯗꯨꯗ ꯆꯠꯂꯁꯤ ꯍꯥꯏꯅ ꯍꯧꯒꯠꯂꯦ꯫ ꯍꯨꯏꯗꯨꯁꯨ ꯐꯨꯛ ꯍꯧꯒꯠꯂꯦ꯫ ꯃꯄꯨꯗꯒꯤ ꯃꯥꯡ ꯊꯥꯗꯨꯅ ꯆꯠꯄ ꯍꯧꯈꯤ꯫ ꯍꯨꯏꯗꯣ ꯍꯥꯟꯅꯒꯨꯝ ꯏꯆꯪ ꯊꯧꯅ ꯈꯣꯡ ꯊꯥꯡꯕ ꯉꯝꯗ꯭ꯔꯦ꯫ ꯍꯟꯗꯕꯗꯤ ꯌꯥꯗꯕꯅꯤꯅ ꯃꯄꯨꯗꯣ ꯋꯥꯅ ꯆꯠꯂꯤ꯫ ꯃꯄꯨꯗꯨꯗꯒꯤ ꯍꯨꯏ ꯑꯗꯨꯅ ꯈꯔ ꯍꯦꯟꯅ ꯋꯥꯕ ꯍꯦꯜꯂꯤ꯫ ꯇꯨꯔꯣꯏ ꯉꯥꯔꯣꯏ ꯍꯨꯏꯗꯣ ꯋꯥꯗꯕ ꯁꯥꯗꯨꯅ ꯃꯄꯨꯒꯤ ꯅꯥꯀꯟꯗ ꯆꯠꯂꯤ꯫ ꯅꯨꯃꯤꯠ ꯇꯥꯁꯤꯜꯂꯛꯂꯦ꯫ ꯂꯝꯕꯤꯁꯨ ꯃꯈꯣꯏ ꯑꯅꯤꯃꯛ ꯑꯣꯟꯅꯅ ꯂꯥꯛꯂꯦ꯫ ꯋꯥꯒꯤ ꯊꯣꯡ ꯑꯃ ꯃꯈꯣꯏꯅ ꯊꯦꯡꯅꯔꯝꯃꯤ꯫ ꯊꯣꯡ ꯑꯗꯣ ꯄꯥꯝꯕꯣꯝꯗ ꯌꯥꯎꯏ꯫ ꯈꯣꯡꯅ ꯆꯠꯅꯅꯕ ꯋꯥ ꯃꯄꯨꯝ ꯑꯅꯤꯃꯨꯛꯇ ꯊꯥꯏ꯫ ꯅꯍꯥꯁꯨ ꯅꯠꯇ꯭ꯔꯕꯅꯤꯅ ꯃꯄꯨꯗꯣ ꯊꯣꯡꯗꯣ ꯂꯥꯟꯕ ꯀꯤꯕ ꯐꯥꯎꯔꯝꯃꯤ꯫ ꯋꯥꯕꯅꯦ ꯆꯣꯛꯊꯕꯅꯦ ꯏꯁꯤꯡꯗꯨꯁꯨ ꯆꯥꯎꯅ ꯆꯦꯜꯂꯤ ꯃꯈꯣꯏꯅ ꯂꯥꯟꯒꯗꯧꯔꯤꯕ ꯇꯨꯔꯦꯜ ꯑꯗꯨꯁꯨ꯫ ꯍꯨꯏꯗꯨꯅ ꯀꯔꯝ ꯂꯥꯟꯗꯣꯏꯕ ꯂꯥꯝꯕꯅꯁꯨ ꯂꯣꯏꯔꯦ꯫ ꯍꯨꯏꯗꯨꯗꯤ ꯇꯨꯔꯦꯜ ꯃꯄꯥꯟꯗ ꯀꯨꯝꯗꯨꯅ ꯏꯁꯤꯡ ꯃꯕꯨꯛ ꯊꯟꯅ ꯊꯛꯈ꯭ꯔꯦ꯫ ꯏꯁꯤꯡ ꯃꯄꯨꯛ ꯊꯟꯅ ꯊꯛꯄꯗꯒꯤ ꯍꯨꯏꯗꯣ ꯃꯄꯥꯡꯒꯜ ꯍꯥꯞꯂꯦ꯫ ꯃꯄꯨꯗꯨ ꯊꯣꯡ ꯑꯗꯨꯒꯤ ꯃꯄꯥꯗ ꯐꯝꯊꯔꯒ ꯐꯝꯗꯨꯅ ꯂꯩ꯫ ꯃꯁꯥ ꯃꯇꯣꯝꯇ ꯑꯣꯏꯔꯕꯗꯤ ꯈꯔꯁꯨ ꯐꯒꯗꯕ꯫ ꯍꯨꯏꯗꯨꯁꯨ ꯄꯝꯗꯨꯅ ꯂꯥꯟꯒꯗꯧꯔꯤꯕꯅꯤ꯫ ꯃꯄꯨꯗꯣ ꯍꯨꯏꯁꯨ ꯊꯅꯝꯂꯒ ꯃꯥꯅ ꯉꯝꯅꯕ ꯊꯣꯡꯁꯨ ꯂꯥꯜꯂꯨꯕ ꯌꯥꯏ꯫ ꯍꯨꯏꯗꯨꯅ ꯑꯃꯨꯛ ꯃꯄꯨ ꯆꯠꯈ꯭ꯔꯦ ꯍꯥꯏꯗꯨꯅ ꯇꯨꯔꯦꯜꯗ ꯐꯟ ꯆꯣꯡꯊꯔꯒ ꯏꯔꯣꯏꯔꯛꯀꯅꯤ꯫ ꯏꯁꯤꯡꯒꯤ ꯏꯆꯦꯟꯁꯨ ꯌꯥꯝꯅ ꯀꯟꯅ ꯆꯦꯜꯂꯤ꯫ ꯏꯔꯥꯛꯅꯗꯨꯅ ꯁꯤꯈ꯭ꯔꯕꯗꯤ ꯈꯟꯗꯨꯅ ꯃꯄꯨꯗꯣ ꯋꯥꯈꯜ ꯅꯨꯡꯉꯥꯏꯇꯅ ꯐꯝꯗꯨꯅ ꯂꯩꯔꯦ꯫ ꯑꯗꯒꯤ ꯃꯄꯨꯗꯨꯅ "ꯍꯦ, ꯅꯪꯁꯨ ꯊꯣꯡꯁꯤ ꯂꯥꯟꯕ ꯉꯝꯒꯗ꯭ꯔꯥ?" ꯍꯦꯛ ꯍꯥꯏꯕꯒ ꯍꯨꯏꯗꯣ ꯊꯣꯡꯗꯨ ꯂꯥꯟꯅꯕ ꯍꯣꯠꯅꯗꯨꯅ ꯊꯣꯡꯗꯨꯗ ꯌꯦꯡꯉꯤ꯫ ꯑꯗꯨꯕꯨ ꯍꯨꯏꯗꯣ ꯀꯤꯔ ꯃꯥꯜꯂꯦ꯫ ꯂꯝ ꯑꯃꯔꯣꯝ ꯆꯠꯂꯒ ꯃꯅꯤꯡ ꯍꯜꯂꯒ ꯀꯤꯅ ꯊꯣꯡ ꯃꯆꯤꯟꯗ ꯂꯦꯞꯇꯨꯅ ꯑꯃꯨꯛ ꯂꯩꯈ꯭ꯔꯦ꯫ ꯏꯁꯤꯡꯅꯒ ꯆꯥꯎꯕꯅꯦ ꯏꯆꯦꯟꯗꯨꯅꯁꯨ ꯀꯟꯕꯅꯦ꯫ ꯍꯨꯏꯗꯣ ꯇꯁꯦꯡꯅ ꯇꯥꯒꯗ꯭ꯔꯥ ꯍꯥꯏꯅ ꯀꯤꯕ ꯄꯣꯛꯏ꯫ ꯅꯨꯄꯥꯗꯨꯅ ꯑꯃꯨꯛ ꯈꯜꯂꯤ, ꯉꯁꯥꯏ ꯑꯩꯅ ꯂꯥꯜꯂꯛꯄ ꯊꯣꯡ ꯑꯄꯥꯛꯄꯗꯣ ꯀꯗꯣꯝꯗ ꯂꯩꯍꯧꯔꯕꯅꯣ? ꯇꯨꯔꯦꯜ ꯃꯄꯥꯟꯗꯨꯕꯨ ꯑꯁꯨꯝ ꯈꯣꯡꯅ ꯆꯠꯂꯒ ꯊꯤꯔꯨꯔꯁꯤꯔꯥ? ꯅꯥꯛ ꯌꯦꯠ ꯀꯣꯏꯌꯦꯡ ꯌꯦꯡꯉꯤ꯫ ꯊꯣꯡꯗꯣ ꯂꯩꯕ ꯎꯔꯝꯗꯦ꯫ ꯃꯅꯥꯛ ꯅꯛꯄꯗ ꯌꯦꯠ ꯑꯣꯏꯗ ꯊꯣꯡ ꯑꯗꯨ ꯂꯩꯇ꯭ꯔꯦ ꯈꯪꯂꯛꯏ꯫ ꯑꯗꯒꯤ ꯃꯄꯨꯗꯨꯅ ꯂꯝꯕꯤ ꯁꯥꯊꯤꯅ ꯁꯦꯔꯥꯟꯅꯅ ꯃꯈꯣꯏ ꯂꯥꯛꯂꯦ ꯍꯥꯏꯕ ꯈꯪꯂꯛꯂꯝꯃꯤ꯫ ꯑꯗꯨꯕꯨ ꯅꯨꯃꯤꯠꯇꯤ ꯑꯁꯨꯝ ꯇꯥꯔꯛꯂꯕꯅꯤꯅ ꯊꯣꯡꯗꯣ ꯂꯥꯟꯕ ꯅꯠꯇꯅ ꯎꯄꯥꯏ ꯑꯃꯃꯨꯛ ꯊꯤꯔꯔꯣꯏ ꯈꯜꯂꯛꯂꯝꯃꯤ꯫ ꯀꯔꯤꯒꯨꯝꯕ ꯑꯃꯠꯇ ꯆꯥꯗ ꯊꯛꯇꯅ ꯂꯝꯁꯥꯡ ꯆꯠꯄꯒꯤ ꯑꯋꯥꯕꯗꯣ ꯀꯣꯛꯄ ꯉꯝꯗ꯭ꯔꯦ꯫ ꯑꯃꯨꯛ ꯐꯝꯊꯔꯦ꯫ ꯌꯥꯝꯅ ꯊꯋꯥꯏ ꯋꯥꯅ ꯍꯨꯏꯗꯨꯕꯨ ꯃꯀꯣꯛꯇ ꯅꯥꯟꯗꯨꯅ ꯋꯥꯈꯜ ꯇꯧꯗꯨꯅ ꯂꯩꯔꯦ꯫ ꯍꯨꯏꯒꯤ ꯉꯛꯁꯝꯒꯤ ꯃꯁꯣꯡꯗ ꯆꯥꯛ ꯑꯀꯪꯕ ꯑꯅꯤ ꯑꯍꯨꯝ ꯄꯛꯇꯨꯅ ꯂꯩꯔꯝꯕꯗꯣ ꯃꯈꯨꯠꯅ ꯅꯥꯟꯕꯗ ꯊꯦꯡꯅꯔꯦ꯫ ꯉꯁꯥꯏ ꯆꯥꯛ ꯆꯥꯎ ꯍꯥꯏꯗꯨꯅ ꯃꯀꯣꯛ ꯄꯥꯏꯗꯨꯅ ꯄꯨꯈꯝꯗ ꯅꯝꯁꯤꯟꯕꯗ ꯄꯛꯈꯤꯕ ꯆꯥꯛꯇꯨꯅꯤ ꯈꯪꯂꯛꯏ꯫ ꯇꯞꯅ ꯇꯞꯅ ꯍꯨꯏꯗꯒꯤ ꯆꯥꯛ ꯃꯔꯨ ꯑꯃ ꯑꯅꯤꯗꯣ ꯂꯧꯊꯣꯛꯂꯒ ꯅꯨꯄꯥꯗꯨꯅ ꯃꯌꯥꯗ ꯆꯥꯁꯤꯜꯂꯝꯃꯤ꯫ ꯑꯗꯒꯤ ꯅꯨꯄꯥꯗꯣ ꯃꯄꯥꯡꯒꯟꯗꯣ ꯀꯟꯈꯠ ꯀꯟꯈꯠꯄꯒꯨꯝ ꯃꯁꯥꯗꯣ ꯈꯔ ꯈꯤꯡꯂꯞ ꯇꯧꯔꯛꯏ꯫ ꯆꯥꯛ ꯃꯔꯨ ꯑꯃ ꯑꯅꯤꯗꯣ ꯆꯥꯔꯒ ꯍꯨꯏꯗꯣ ꯃꯇꯝꯄꯥꯛꯇ ꯊꯥꯛ ꯄꯝꯈꯠꯂꯤ꯫ ꯉꯝꯂꯅꯤ ꯍꯥꯏꯕꯒꯤ ꯊꯥꯖꯕ ꯃꯁꯥꯗ ꯂꯩꯔꯦ꯫ ꯍꯨꯏꯗꯨꯁꯨ ꯃꯄꯨꯗꯨꯗ ꯌꯥꯝꯅ ꯆꯦꯛꯁꯤꯟꯅ ꯃꯈꯣꯡꯅ ꯃꯔꯦꯡꯕꯥꯟꯗ ꯃꯁꯥꯗ ꯇꯞ ꯅꯞꯁꯤꯟꯗꯨꯅ ꯂꯩꯔꯝꯃꯤ꯫ ꯇꯞꯅ ꯇꯞꯅ ꯈꯣꯡꯒꯤ ꯄꯥꯝꯕꯣꯝꯗꯣ ꯄꯥꯏꯔ ꯄꯥꯏꯔꯒ ꯎꯆꯤꯟ ꯅꯥꯆꯤꯟꯅ ꯊꯣꯡꯗꯣ ꯃꯈꯣꯏ ꯑꯅꯤ ꯂꯥꯜꯂꯦ꯫ ꯃꯇꯧ ꯑꯁꯨꯝ ꯇꯧꯗꯨꯅ ꯁꯨꯞꯅꯒꯤ ꯆꯥꯛ ꯃꯔꯨ ꯑꯃ ꯑꯅꯤ ꯑꯗꯨꯅ ꯄꯥꯡꯒꯟ ꯍꯥꯞꯇꯨꯅ ꯅꯨꯃꯤꯠ ꯊꯦꯡꯂꯕꯁꯨ ꯃꯌꯨꯝ ꯌꯧꯔꯛꯈꯤ꯫ ꯑꯗꯨꯅ ꯆꯥꯛ ꯃꯔꯨ ꯑꯃꯅꯤ ꯆꯥꯕꯒꯤ ꯀꯥꯟꯅꯕꯁꯦ ꯊꯦꯡꯂꯕꯅꯤꯅ ꯁꯅꯥꯏꯕꯦꯝꯃꯅ ꯆꯔꯥ ꯅꯣꯡꯃ ꯍꯦꯟꯕ ꯍꯥꯏꯕꯁꯦ ꯃꯤ ꯑꯗꯨꯒꯤ ꯊꯋꯥꯏ ꯍꯥꯞꯂꯤꯕꯅꯤ꯫ ꯋꯥꯈꯜ ꯅꯨꯡꯉꯥꯏꯇꯦ ꯍꯥꯏꯗꯨꯅ ꯆꯔꯥ ꯍꯦꯟꯕ ꯑꯃꯗꯤ ꯁꯥꯎꯅꯤꯡꯉꯤ ꯍꯥꯏꯗꯨꯅ ꯆꯥꯛ ꯆꯥꯗꯕꯁꯦ ꯏꯁꯥꯗ ꯌꯥꯝꯅ ꯑꯃꯥꯡꯕ ꯑꯣꯏꯔꯝꯒꯅꯤ꯫ ꯏꯃꯥ ꯃꯍꯥꯔꯥꯅꯤꯅꯁꯨ ꯃꯊ꯭ꯋꯥꯏ ꯅꯨꯡꯉꯥꯏꯔꯣꯏ꯫ ꯃꯖꯥꯏꯕꯦꯝꯃ, ꯆꯥꯁꯤꯟꯅꯕ ꯇꯧꯁꯤ꯫ ꯉꯁꯤꯗꯤ ꯆꯥꯛꯁꯦ ꯔꯥꯖꯀꯨꯃꯥꯔꯤꯒꯤ ꯀꯥꯁꯤꯗ ꯄꯨꯍꯜꯂꯛꯂꯒ ꯑꯩꯒ ꯆꯥꯃꯤꯟꯅꯅꯕ ꯇꯧꯔꯁꯤ, ꯌꯥꯏꯀꯣ? ꯅꯍꯥꯛꯇꯤ ꯅꯤꯡꯊꯧ ꯑꯣꯏꯕꯗ ꯃꯇꯤꯛ ꯆꯥꯕꯗ ꯅꯠꯇꯦ, ꯃꯤꯕꯨ ꯚꯥꯞ ꯇꯥꯍꯟꯕ, ꯅꯨꯡꯉꯥꯏꯍꯟꯕ, ꯍꯔꯥꯎꯍꯟꯕ ꯌꯥꯝꯅ ꯍꯩ꯫ ꯅꯪꯅ ꯂꯤꯕ ꯋꯥꯔꯤꯁꯦ ꯇꯁꯦꯡꯅ ꯅꯍꯥꯛꯅ ꯁꯦꯝꯖꯤꯟꯕ ꯁꯥꯖꯤꯟꯕ ꯑꯣꯏꯔꯕꯁꯨ ꯅꯨꯡꯉꯥꯏ, ꯀꯞꯅꯤꯡꯕ ꯐꯥꯎꯏ꯫ ꯑꯩꯒꯤꯗꯃꯛꯇ ꯏꯅꯤꯡꯊꯧꯅ ꯇꯧꯕꯤꯕꯁꯦ ꯑꯩꯍꯥꯛ ꯄꯨꯛꯅꯤꯡꯗ ꯅꯨꯡꯉꯥꯏ꯫ ꯑꯩ ꯆꯥꯛ ꯆꯥꯔꯒꯦ ꯈꯜꯂꯛꯂꯤ꯫ ꯅꯪꯒꯤ ꯅꯨꯡꯁꯤꯔꯕ ꯊꯧꯖꯥꯜꯒꯤ ꯋꯥꯍꯩꯁꯤꯡꯁꯤ ꯇꯥꯔꯒ ꯇꯥꯔꯤꯕ ꯃꯤꯄꯨꯝ ꯈꯨꯗꯤꯡꯒꯤ ꯊꯃꯣꯏꯗ ꯁꯣꯏꯗꯅ ꯑꯄꯦꯟꯕ ꯄꯣꯛꯀꯅꯤ꯫
राजकुमारीना चाक चारगे हाइबदु ताबदा तोनानबना मनाई नुपीसिंग अदुदा पाउ पीरे ngasidi sakhunggi bojari sing ado chak nganna losinaba taw ensang mathen ningthina langhalo ningthau maga rajkumari ga punna kamada chak chaminagani manai singda yathang tawtharami pawsi mathang mathang piduna kunung manung amadi mama maharani tabada harawnare leimasu pawsi tare leima matomta wakhal nungaitana wakhal tawsari leima matomta wakhal nungaitana ungduna leiri राजकुमारी की मसा से चाक चारबदी खरा फगलकलनी दो राजकुमारी ने मसा ngamlaktabadagi luhongbagi numit matam kaktana yeithokibani राजकुमारी की मतौदा ममा महारानी नसु नुंसा थीजबनी राजकुमारी ने फगलकलबदी luhongbagi matamsu yamna nakna leplagani kari aduga ngasai manai nupi singna hainabadubu ngasi राजकुमारी sak nganna saragani राजकुमारी की का adumaktada ningthauga loinana harauna nungaina karigino ningthauna राजकुमारी का chak saga dawribasina umangdagi halakpadagi su ningthau राजकुमारी की कादगी मपान सुंथोक थोलखिदे मसीना करंबा महाकी वाखलनो अदुबु निंगथौना माबु यामना थाजना नुंसीना तौबिबनी अइबु ngasai का अदुदा फमु चटखिनो हाइना खामखिबनी अइने इसाना याद्रदुना मपानदा थोलखिबनी इमा महारानी सु का अदुदगी थुनमक थोलखि करी वारीबु तानरिबा नत्रगा मजाइबे मगी मसांगमदबदुदा खरा थुना फननबा पुकनिंग नुंगाइनबा सेबा सेबी तौरिबा जाला ngasai umangda chatlubaduda karamba sabi sana oibagi sathek sawong mityeng nayeng wahi khonphamdagi makhoi anigi marakta aronba paukhong chanaduna nungsi ihul tamna khraba jala makhoi ani nadi adumna tauroida handak aigi luhongnaba sinbibasu राजकुमारी की थौजालदगिनी लुहोंबगी लैतेंग लई परेंग परेंग मखल मथेल की लैतेंग कयाना कोनुंग मनुंग सिन बथुंगना सेम सारकपदा राजकुमारी की हक्चांगदा करंबा नुंगाइतबा यावख्रबनो ngasi की चाकलेन सिना इनिंग थौ मसाना राजकुमारी की कादा सिन लांगनबा पाउ पिरकले हाइरिबा लुहोंबगी वाफम मसिदगी राजकुमारी की हक्चांग ngamlaktaba oiridra मधुसु थाजदे मरमदी इनिंग थौनसु राजकुमारी बु पांबा नुसिबगी मोंग मांदेना राजकुमारी नसु इनिंग थौदा थोइदोकना पामजबा कलकचबगी मोंगसु उदे अइना खल्लिबा वाखल सिसु यामना फत्तबा वाखल ओइरोद्रा ममांगदा मु खल्लोदबा वाखल मयाम अमा अइगी कोकता चंगलक्लिबसिबु अइ पाप सोइदना पुगनी इसम जमना चाउ थउ यानबा निंगथौना होटनबा ओइरंबसु याय उमंगदा चटलुबसु मदुगिनि हाइनै मदुदसु अइबुदि चटलुसि हाइरमद्रिबना करिगी अइबु का अमदा मनाई सिंगना सेबा तौदुना लेहल्लमलगा मखोइना उमंगदा चटखिबनी निंगथौना राजकुमारी का उमंग चटपगी तोंगानबा वाखल अमा लैबा जाला ममा महारानी ना माबु निंगथौफम हापतुना मचाबु थाजनबा सिनबा थौरांग ओइरिबा जाला अइना मी ओइरिङैदगी मखोइ हाना सखंग माइखंग नख्रबनी कनाना खंगनी अरोनबा अथोपा वारी कयाना मखोइ अनि हईसिंगना नुसी मरी लेनरंबसु wakhal macha macha mafang mafang kadai kadai dagi sagatuna leima matomta matha saba horagle leima wakhal ne yungduna kaada laikre magi matawduda manai nupi singadu phawba ngakchanare leima sisu maharani oremdaigira unglaga mondrang sanaba horagle ngangnari numit tasin khiduna kunung manung
संध्यागी दुप थाउमई थानख्रे नुंगसिरब दुप की मनमना कोनुंगी अकोइबदा चटप मियोय फावबा कोनुंगी दुप की नुंगसिब मनम फंगनबा कोइथोकनरिबनी ngasiди राजकुमारी की कादो ख्वाइदगी मनम नुंगसिबा दुप की मखन मखन खंदना पुंगनिंग वखन तेखत हनख्रे saksangi bojari sing ningthaugi hukum ngang chatnaba kanna honari nahan makhaidagi ngasina sak chaba ngankat kadori insangi mathen ahawbu oinaba kanna honari konung manung wari ningphung ngangne ngasi ining thok tonan ba mazai bemaga punna lok haminaga dori khara mana ining thone indrabadi charoi haibra mama maharani nasu ayaba pire ja ni ngangnariba madu pumba manai nubi sing aduna leimagi kada wari tongnabasu yauri leima wakhal kanpham khangde ngai haktang tumina potha jaramba do ngasai makai lisang sina khalamba wakhal ladada amuk henjilakle makoina ngangnaba du taraga leima mako khanglum lumthabagum tawraki machina thokna kanana hairibano asengba haibaja la haina hangbasu yada manungda omnaga khangli wahang kaya hangjari wakhumsu matom ta pijari haying nongalaga karamba anoba paw taga doriba karigino aina wakhal asu khalliba राजकुमारी दा आइना आइगी खुलदा चत्तुना इमुंग मनुंग उनबा चटनिंगी हाइरुरिबसिना करंबा वाखलदगी राजकुमारी ना निंगथौ अमदी ममा महारानी दा आइबु युमदा थिनबिरुनबा हाइरक्लबदी आइहाक हराउना चटपा ताबनी मखोइना नंग लुहोंगबा मतम लेपद्रि फावबा युमदा अमुक लैरुरो हाइरक्पसु लैते लेकाइना इमुंगी मीसिंगना हंगलक्लगा aina kari khumba luhongani haiduna konungda pubi khraga luhongba toklabra asina singba wakhal mayam amana leima khanpham thokte leima khanmagamde khanma tokte leima gi wakhanda handak maraksi rajkumari ga ningthauga yamna nungsinarакpa amadi iman manadaba ama ubagum tawi manai masin kayana ningthau amasung rajkumari anigi numidangi saglen chanaba hondok honjin tawnaba koilang langba awat apa kuchen chanaba do loina tai leimana jabanika ningthau ga punna chak chaminare ningthau yawbadagira khangde jabanika yamna ningthina puk thanna sare ningthau na chak pijabadagi rajkumari chaba thakba phajana tawre amana amada chibon chimbon ngangna ba horakle khara amana hai tasenga jabanika masangam daba nattamane leimaga ining thoga luhongani tabadagi arang arak kaya leitengbu ubadagi wakhangi leinana nabu oiramane karam tawribano khangde leimagi luhongba se kaigedaba mali jabanika oina hongkhigedaba mali ja ni ngangnariba leima ताब ngamlaktre wakhanna su masado chaba thakpa tumma yaraktre asomdana rajkumari amuk masadu khara phagale aduga asomdana leiman amuk masado sokchin be henjilakle leimagi phibam akaiba du ubada leimagi seba sebi tawriba manai nupi singna mama maharani da amuk hangale bawsi maharani na ningthau tonan bada amuk khangali tonan ba paw du tabadagi leimagi kada laktuna leimagi phibam yengsillare leima kari tawre namit nana ikut kut na sado hamsat hamboina riba nate nangbo nasadu bo kari nuai taba yaurge kari su tawde ai konung asida sum kayam kuina leikhigani maharani amasung rajkumari na ai pu konung da pubiraklaga ka amada yamna nungaina kari mata watana thambire namit masing su yam silakle
ꯅꯤꯡꯊꯧꯁꯨ ꯂꯩꯕꯥꯛꯀꯤ ꯊꯧꯒꯥꯏ ꯄꯨꯔꯤꯕ ꯃꯤꯁꯛꯅꯤ. ꯀꯅꯥꯅ ꯀꯅꯥꯒꯤ ꯀꯔꯤ ꯇꯧꯔꯤ ꯌꯥꯝꯅ ꯀꯨꯞꯅ ꯌꯦꯡꯁꯤꯟꯕ ꯉꯝꯕꯁꯨ ꯅꯠꯇꯦꯗꯣ. ꯍꯧꯖꯤꯛ ꯔꯥꯖꯀꯨꯃꯥꯔꯤ ꯃꯁꯥ ꯉꯝꯗꯦ. ꯔꯥꯖꯀꯨꯃꯥꯔꯤꯒꯤꯗꯃꯛꯇ ꯏꯅꯤꯡꯊꯧꯅ ꯊꯋꯥꯏ ꯌꯥꯎꯅ ꯍꯣꯠꯅꯔꯤ. ꯑꯃꯔꯣꯝꯗ ꯑꯩꯁꯦ ꯏꯇꯣꯞ ꯇꯣꯞꯄ ꯀꯣꯅꯨꯡ ꯃꯅꯨꯡꯗ ꯀꯔꯤꯁꯨ ꯃꯔꯤ ꯂꯩꯅꯗ꯭ꯔꯕ ꯈꯨꯡꯒꯪꯒꯤ ꯃꯤꯁꯛ ꯑꯃꯅꯤ. ꯂꯩꯃ, ꯑꯩꯅ ꯐꯅ ꯌꯥꯝꯅ ꯃꯤꯒꯤ ꯐꯅꯕ ꯌꯥꯏꯐꯅꯕ ꯇꯧꯖꯔꯕꯁꯨ ꯃꯤꯄꯨꯝ ꯈꯨꯗꯤꯡꯃꯛꯄꯨ ꯆꯞ ꯃꯥꯟꯅꯅ ꯄꯦꯜꯍꯟꯕ ꯑꯩꯅ ꯉꯝꯂꯣꯏ. ꯏꯅꯥ ꯈꯨꯟꯕ ꯇꯔꯥꯅ ꯂꯥꯏꯔꯕ ꯑꯃ ꯁꯧꯒꯠꯄ ꯉꯝꯗꯦ ꯍꯥꯏꯅꯔꯤꯕꯗꯨꯅꯤ. ꯑꯩꯅ ꯂꯩꯕꯥꯛ ꯑꯁꯤꯒꯤ ꯅꯤꯡꯊꯧꯅꯤ ꯍꯥꯏꯗꯨꯅ ꯂꯩꯕꯥꯛ ꯑꯁꯤꯗ ꯂꯩꯔꯤꯕ ꯖꯤꯕ ꯈꯨꯗꯤꯡꯃꯛꯀꯤ ꯄꯦꯟꯅꯕ ꯇꯧꯕ ꯉꯝꯐꯝ ꯊꯣꯛꯇꯦ. ꯂꯧꯎꯕꯒꯤ ꯊꯕꯛꯇ, ꯎꯃꯪꯒꯤ ꯊꯕꯛꯇ, ꯁꯥ ꯁꯟꯁꯤꯡꯒꯤ, ꯂꯝꯕꯤ ꯊꯣꯡꯒꯤ, ꯏꯁꯤꯡ ꯏꯊꯩꯒꯤ ꯍꯤꯔꯝ ꯈꯨꯗꯤꯡꯗ ꯑꯩꯅ ꯆꯥꯎꯈꯠꯅꯕ ꯍꯣꯠꯅꯔꯕꯁꯨ ꯑꯃ ꯅꯠꯇ꯭ꯔꯒ ꯑꯃꯗ ꯍꯦꯛꯇ ꯊꯣꯡ ꯃꯥꯟꯅꯅ ꯄꯥꯡꯊꯣꯛꯄ ꯉꯝꯗ꯭ꯔꯤꯕꯅꯤ. ꯈꯟꯅ ꯆꯩꯅꯕꯒꯤ ꯋꯥꯌꯦꯟꯕꯒꯤ, ꯍꯔꯥꯎ ꯀꯨꯝꯍꯩ, ꯎꯁꯞ, ꯃꯇꯝ ꯃꯇꯝꯒꯤ ꯂꯩꯕꯥꯛꯀꯤ ꯀꯨꯝꯍꯩ ꯐꯤꯌꯣꯡ ꯀꯨꯝꯁꯤꯗꯤ ꯇꯧꯔꯔꯣꯏ, ꯃꯊꯪ ꯆꯍꯤꯗ ꯄꯨꯟꯅ ꯇꯧꯔꯅꯤ ꯍꯥꯏꯕ ꯌꯥꯕ ꯅꯠꯇꯦ. ꯑꯩ ꯈꯪꯉꯤ. ꯑꯩꯅ ꯃꯤꯀꯨꯞ ꯈꯨꯗꯤꯡ ꯀꯥꯎꯕ ꯅꯠꯇꯦ. ꯂꯩꯃ ꯀꯣꯅꯨꯡꯗ ꯂꯥꯛꯂꯤꯕꯁꯤ ꯂꯨꯍꯣꯡꯕꯒꯤꯗꯃꯛꯇꯅꯤ. ꯑꯗꯨꯒ ꯅꯍꯥꯛ ꯅꯁꯥꯅ ꯂꯥꯛꯆꯕꯁꯨ ꯅꯠꯇꯦ. ꯃꯍꯥꯔꯥꯅꯤ ꯑꯃꯁꯨꯡ ꯔꯥꯖꯀꯨꯃꯥꯔꯤ ꯑꯅꯤꯅ ꯈꯟꯅꯔꯕ ꯃꯇꯨꯡꯗ ꯂꯧꯈꯤꯕ ꯐꯤꯔꯦꯞꯅꯤ. ꯂꯨꯍꯣꯡꯕꯒꯤꯗꯃꯛꯇ ꯑꯁꯤꯟ ꯑꯔꯥꯡ ꯂꯣꯏꯅ ꯇꯧꯔꯕꯅꯤ. ꯈꯪꯍꯧꯗꯅ ꯔꯥꯖꯀꯨꯃꯥꯔꯤꯒꯤ ꯍꯛꯆꯥꯡ ꯉꯝꯂꯛꯇ꯭ꯔꯦ. ꯍꯧꯖꯤꯛ ꯔꯥꯖꯀꯨꯃꯥꯔꯤꯁꯤ ꯐꯔꯕ꯭ꯔꯥ ꯐꯠꯇ꯭ꯔꯤꯕ꯭ꯔꯥ ꯍꯥꯏꯕ ꯈꯪꯕ ꯉꯝꯗ꯭ꯔꯤ. ꯔꯥꯖꯀꯨꯃꯥꯔꯤꯒꯤ ꯑꯅꯥꯕ ꯂꯥꯏꯑꯣꯡꯁꯨ ꯈꯪꯗ꯭ꯔꯤ. ꯂꯨꯍꯣꯡꯕꯒꯤ ꯃꯇꯝꯁꯨ ꯂꯦꯞꯄ ꯌꯥꯗ꯭ꯔꯤ. ꯑꯩꯁꯨ ꯏꯁꯥꯁꯦ ꯏꯍꯩ ꯍꯩꯅꯤꯡꯗꯦ. ꯑꯅꯥꯕ ꯑꯁꯤꯅ ꯁꯛꯐꯝ ꯀꯥꯏꯔꯛꯂꯒ ꯅꯤꯡꯊꯧꯗ ꯍꯦꯟꯅ ꯅꯨꯡꯉꯥꯏꯇꯕ ꯄꯤꯔꯅꯤ. ꯑꯩꯍꯥꯛ ꯃꯇꯝꯗꯣ ꯌꯧꯗ꯭ꯔꯤ ꯐꯥꯎꯕ ꯌꯨꯝꯗ ꯂꯩꯔꯨꯕꯅ ꯐꯒꯅꯤ ꯈꯜꯂꯦ. ꯂꯩꯃꯒꯤ ꯋꯥꯗꯣ ꯊꯣꯏꯅ ꯀꯥꯏꯕ ꯋꯥ ꯅꯠꯇꯦ. ꯇꯣꯅꯥꯟꯕ, ꯋꯥꯈꯜ ꯈꯟꯕ, ꯇꯨꯡꯃꯥꯡ ꯌꯦꯡꯂꯒ ꯊꯕꯛ ꯇꯧꯕ ꯅꯤꯡꯊꯧꯅꯤ. ꯃꯍꯥꯔꯥꯅꯤ ꯑꯃꯁꯨꯡ ꯔꯥꯖꯀꯨꯃꯥꯔꯤꯗ ꯍꯥꯏꯔꯤꯕ ꯋꯥꯐꯝ ꯑꯁꯤ ꯈꯪꯍꯜꯂꯕ ꯃꯇꯨꯡꯗ ꯂꯩꯃꯕꯨ ꯃꯍꯥꯛꯀꯤ ꯈꯨꯡꯒꯪꯗ ꯊꯤꯟꯕꯤꯔꯨꯔꯦ. ꯃꯅꯥꯏ ꯃꯁꯦꯟꯁꯤꯡ ꯑꯗꯨꯅ ꯂꯩꯃꯗꯁꯨ ꯍꯥꯏꯔꯝꯃꯤ, ꯑꯩꯈꯣꯏꯒꯤ ꯏꯅꯤꯡꯊꯧ ꯃꯔꯛ ꯃꯔꯛꯇ ꯈꯨꯡꯒꯪꯗ ꯂꯥꯛꯀꯅꯤ ꯎꯃꯪꯒꯤ ꯈꯣꯡꯆꯠꯇ. ꯂꯩꯃ ꯃꯥꯒꯤ ꯈꯨꯜꯗ ꯂꯥꯛꯄꯗꯒꯤ ꯃꯁꯥꯗꯨ ꯐꯒꯠꯄꯗꯤ ꯂꯥꯏꯔꯗꯅ ꯅꯣꯡꯃ ꯅꯣꯡꯃꯒꯤ ꯃꯁꯥ ꯁꯣꯛꯆꯤꯟꯕ ꯍꯦꯜꯂꯛꯂꯦ. ꯀꯥꯗꯒꯤ ꯃꯄꯥꯟ ꯊꯣꯛꯈꯤꯗ꯭ꯔꯦ.